ꯚꯥꯏꯑꯣꯂꯦꯠ ꯇꯧꯔꯀꯥꯟꯗ DFOꯅ ꯈꯨꯟ ꯄꯤꯔꯝꯕꯅꯦꯕ ꯑꯩꯈꯣꯏ ꯇꯧꯔꯤꯁꯦ꯫ ꯏꯚꯟ ꯑꯦꯗꯤꯁꯅꯦꯜ CSꯅ ꯄꯤꯔꯝꯕꯅꯤꯗꯅ ꯅꯣꯏꯒꯤ, ꯍꯣꯏ, ꯍꯣꯏ꯫ ꯇꯔꯨꯡ꯫ ꯑꯦꯗꯤꯁꯅꯦꯜ CS ꯁꯥꯏꯁꯣꯅꯥꯒꯤ ꯃꯇꯝꯗ, sir, without any approval of the cabinet, sir, sir, ꯌꯨꯝ 60 ꯄꯤꯊꯣꯛꯑꯝꯕꯅꯦꯕ꯫ ꯁꯔ, ꯁꯔ꯫ ꯈꯨꯟ ꯑꯅꯤ꯫ ꯁꯤꯒꯨꯝꯕ, ꯑꯗꯨ ꯑꯦꯛꯇꯨꯒꯤ ꯑꯦꯒꯦꯟꯁꯇꯅꯦꯕ꯫ ꯑꯗꯨ ꯁꯤꯒꯨꯝꯕ ꯃꯌꯥꯝꯁꯤꯅꯅꯦꯕ ꯃꯅꯤꯄꯨꯔꯗ ꯄ꯭ꯔꯖꯥ ꯉꯥꯎꯍꯜꯂꯤꯁꯦ꯫ ꯑꯣꯐꯤꯁꯥꯔ ꯈꯔꯅ, ꯄꯣꯂꯤꯇꯤꯁꯤꯌꯥꯟ ꯈꯔꯅ, ꯑꯣꯐꯤꯁꯥꯔꯒ ꯄꯣꯂꯤꯇꯤꯁꯤꯌꯥꯟ ꯈꯔꯒꯅ ꯑꯩꯈꯣꯏꯒꯤꯁꯦ ꯃꯥꯡꯍꯟꯕꯅꯦꯕ꯫ ꯄ꯭ꯔꯖꯥ ꯏꯅꯣꯁꯦꯟꯅꯤ ꯈꯪꯄꯣꯠꯇꯦ꯫ ꯃꯣꯏꯗꯤ ꯁꯤꯗ ꯂꯩꯌꯨ ꯍꯥꯏꯕꯗꯣ, ꯑꯩꯈꯣꯏ ꯁꯤ ꯄꯥꯝꯃꯤ ꯍꯥꯏꯕꯗꯣ ꯄꯤꯔꯛꯑꯗꯤ ꯃꯣꯏꯒꯤ ꯑꯣꯏ꯫ ꯄꯤꯕ ꯌꯥꯏ ꯌꯥꯗꯦ ꯑꯗꯨꯗꯤ ꯀꯅꯥꯅ ꯇꯧꯒꯗꯕꯅꯣ ꯍꯥꯏꯕꯗ ꯑꯩꯈꯣꯏꯅ ꯇꯧꯒꯗꯕꯅꯦ꯫ We government bureaucrats ꯑꯣꯐꯤꯁꯥꯔꯁꯤꯡ, ꯑꯗꯨꯒ ꯂꯩꯔꯤꯕ ꯄꯣꯂꯤꯇꯤꯁꯤꯌꯥꯟꯁꯤꯡꯅ ꯂꯣꯗꯨ ꯐꯖꯅ ꯇꯥꯛꯄꯤꯔꯗꯤ ꯐꯩꯗꯅ꯫ ꯑꯗꯣ ꯑꯝꯇ ꯇꯥꯛꯄꯤꯗ꯭ꯔꯦ꯫ ꯌꯦꯡꯉꯨ, ꯁꯤꯗꯩꯗ ꯈꯨꯟ ꯑꯃꯈꯛ ꯄꯤꯔꯦ, ꯃꯥꯅ ꯇꯥꯔꯝꯃꯤꯁꯦ ꯈꯨꯟ ꯑꯍꯨꯝ꯫ ꯃꯐꯝ ꯑꯍꯨꯝꯗ ꯂꯣꯏ ꯐꯣꯔꯦꯁ ꯗꯤꯁꯇ꯭ꯔꯣꯏ ꯇꯧꯔꯝꯃꯦ꯫ ꯑꯗꯣ ꯍꯥꯏꯔꯤꯁꯦ at the nose of the government꯫ ꯁꯤꯗꯤ ꯑꯔꯥꯞꯄꯁꯨ ꯅꯠꯇꯦ꯫ ꯑꯦꯅꯤꯋꯦ, ꯃꯇꯨꯡꯗ ꯊꯣꯛꯍꯟꯒꯨꯝꯁꯤ ꯀꯣ꯫ ꯏꯁꯨꯁꯤ ꯃꯤꯅꯨꯡꯁꯤ ꯌꯦꯡꯉꯨꯅꯨ꯫ ꯁꯨꯃꯥꯏꯅ ꯇꯧꯔ ꯀꯩꯅꯣ ꯇꯧꯁꯦ꯫ ꯑꯗꯨꯗꯤ ꯂꯩ꯫ ꯁꯦꯝꯕꯒꯤꯁꯦ꯫ ꯁꯤꯗꯤ ꯑꯩꯈꯣꯏꯅ ꯒꯦꯠꯇ ꯐꯖꯅ ꯀꯟꯇ꯭ꯔꯣꯜ ꯇꯧꯈ꯭ꯔꯕ꯫ ꯐꯣꯔꯦꯁꯀꯤ ꯀꯩꯅꯣ ꯈꯔ ꯑꯩꯈꯣꯏꯅ ꯍꯥꯏꯅꯕꯗꯣ꯫ ꯂꯥꯏꯅꯤꯡꯊꯧ ꯁꯅꯥꯃꯍꯤꯒꯤ꯫ ꯆꯪꯉꯤꯅꯦ꯫ ꯏꯕꯨꯡ ꯏꯟꯁꯤꯜꯂꯛꯀꯅꯨ, ꯏꯕꯨꯡ ꯏꯟꯁꯤꯜꯂꯛꯀꯅꯨ꯫ ꯑꯩꯈꯣꯏ ꯐꯣꯔꯦꯁ ꯗꯤꯄꯥꯔꯠꯃꯦꯟꯅꯦ, ꯑꯗꯨꯒ ꯑꯇꯩ ꯑꯇꯩ ꯂꯩꯔꯤꯕ ꯑꯩꯈꯣꯏꯒꯤ ꯃꯌꯥꯝ, ꯒꯣꯔꯃꯦꯟꯒꯤ ꯃꯦꯁꯤꯅꯔꯤꯁ ꯃꯌꯥꯝ, ꯑꯗꯨꯒ ꯁꯤꯚꯤꯜ ꯁꯣꯁꯥꯏꯇꯤꯁ, NGOs, ꯑꯗꯒꯤ ꯁ꯭ꯀꯨꯜ, ꯀꯣꯂꯦꯖ ꯃꯌꯥꯝ ꯌꯥꯎꯔꯀꯥꯟꯗ ꯑꯩꯈꯣꯏ ꯅꯍꯥꯟ ꯑꯩꯈꯣꯏꯒꯤ ꯄꯥꯟꯗꯝꯁꯤ 75 ꯑꯦꯅꯤꯚꯔꯁꯔꯤ ꯑꯩꯈꯣꯏꯒꯤ ꯐ꯭ꯔꯤꯗꯝ ꯚꯥꯔꯠꯅ ꯅꯤꯡꯈꯥ ꯇꯝꯕ ꯐꯪꯕꯒꯤ ꯑꯃ꯭ꯔꯤꯠ ꯃꯍꯣꯠꯁꯕꯀ ꯃꯔꯤ ꯂꯩꯅꯅ ꯑꯩꯈꯣꯏꯅ ꯊꯥꯗꯣꯔꯤꯁꯤ 75 ꯂꯥꯛꯁ ꯁꯦꯄ꯭ꯂꯤꯡꯅꯤ꯫ ꯅꯍꯥꯟꯗꯒꯤ ꯃꯊꯪ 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 ꯊꯥꯔꯛꯏꯁꯦ꯫ ꯑꯗꯨꯅ ꯑꯥꯒꯁ ꯐꯥꯎꯕ ꯆꯠꯊꯒꯅꯤ ꯑꯩꯈꯣꯏ ꯃꯁꯤꯒꯤ ꯗ꯭ꯔꯥꯏꯚꯁꯦ꯫ ꯑꯗꯨꯅ ꯃꯁꯤꯗ ꯑꯩꯈꯣꯏꯅ ꯄꯥꯝꯃꯤꯁꯤ, ꯁꯤ ꯌꯦꯡꯉꯣ, ꯔꯤꯖꯥꯔꯚ ꯐꯣꯔꯦꯁꯅꯤ꯫ ꯔꯤꯖꯥꯔꯚ ꯐꯣꯔꯦꯁꯁꯦ ꯑꯩꯈꯣꯏꯅ ꯆꯦꯛꯁꯤꯟꯍꯧꯗꯕ ꯃꯤꯀꯨꯞ ꯑꯃꯗ ꯁꯤ ꯂꯣꯏꯅ ꯌꯥꯟꯊꯠꯂꯒ ꯇꯧꯔꯝꯃꯒ ꯊꯅꯝꯃꯤꯁꯤꯅꯤ꯫ ꯑꯗꯨꯅ ꯑꯩꯅ ꯃꯌꯥꯝꯗ ꯑꯄꯤꯜ ꯇꯧꯅꯤꯡꯕꯁꯤ, ꯅꯈꯣꯏ ꯅꯈꯣꯏꯒꯤ, ꯑꯩꯈꯣꯏ ꯑꯩꯈꯣꯏꯒꯤ ꯂꯤꯒꯦꯜꯂꯤ ꯑꯥꯏꯟꯅ, ꯂꯣꯅ ꯌꯥꯔꯦꯅ ꯄꯤꯕ ꯃꯐꯝꯗꯨꯗ ꯂꯩꯕꯤꯌꯨ꯫ ꯃꯗꯨꯗꯒꯤ ꯍꯦꯟꯇꯣꯛꯑꯒ ꯇꯧꯕꯤꯔꯀꯥꯟꯗ ꯗꯤꯐꯣꯔꯦꯁꯇꯦꯁꯟ ꯇꯧꯕ ꯅꯠꯇꯕ ꯊꯕꯛ ꯇꯧꯕꯒꯤ ꯖꯪꯒꯜ ꯀꯣꯛꯊꯣꯛꯄ ꯈꯣꯠꯇꯣꯛꯄꯁꯤ ꯇꯧꯕꯤꯒꯅꯨ ꯍꯥꯏꯕꯅꯤ꯫ ꯑꯩꯈꯣꯏꯅ ꯍꯥꯏꯔꯤꯁꯤ ꯖꯪꯒꯜ ꯀꯣꯛꯊꯣꯛꯀꯨꯝꯁꯤ, ꯐꯣꯔꯦꯁ ꯐꯖꯅ ꯔꯤꯖꯥꯔꯚ ꯇꯧꯔꯒ ꯊꯝꯁꯤ꯫ ꯍꯧꯖꯤꯛ ꯒ꯭ꯂꯣꯕꯦꯜ ꯋꯥꯔꯃꯤꯡꯒꯤ ꯀꯔꯤꯒꯤ ꯑꯩꯈꯣꯏꯅ ꯊꯦꯡꯅꯔꯤꯕ ꯑꯋꯥꯕ, ꯏꯁꯤꯡ ꯂꯩꯇꯕꯒꯤ ꯑꯋꯥꯕ ꯊꯦꯡꯅꯔꯤꯕ, ꯉꯁꯤ ꯌꯦꯡꯉꯣ, ꯀꯩꯅꯣꯗ ꯇꯧꯔꯤꯕ ꯔꯦꯜꯋꯦ ꯇ꯭ꯔꯦꯛ ꯁꯦꯝꯕꯒꯤꯗ ꯂꯝꯕꯤ ꯈꯔ ꯀꯛꯎꯕꯗꯒꯤ, ꯗꯤꯐꯣꯔꯦꯁꯇꯦꯁꯟ ꯈꯔ ꯇꯧꯔꯨꯕꯗꯒꯤ ꯐꯖꯅ ꯄ꯭ꯔꯤꯖꯥꯔꯚ ꯇꯧꯍꯧꯗꯗꯅ ꯅꯤꯡꯈꯥꯏꯗꯅ ꯃꯤ ꯀꯌꯥꯒꯤ ꯄꯨꯟꯁꯤ ꯃꯥꯡꯉꯤꯅꯣ꯫ ꯍꯧꯖꯤꯛꯁꯨ ꯑꯗꯨꯝ ꯂꯦꯟꯁ꯭ꯂꯥꯏꯠ ꯍꯧꯖꯤꯛ ꯐꯥꯎꯕ ꯂꯦꯞꯇ꯭ꯔꯤ꯫ ꯑꯗꯒꯤ ꯃꯁꯤꯒꯤ ꯃꯌꯥꯝ ꯄꯨꯝꯅꯃꯛꯁꯦ, ꯍꯣꯏ, ꯒ꯭ꯂꯣꯕꯦꯜ ꯋꯥꯔꯃꯤꯡꯒꯤ ꯄꯣꯠ ꯑꯃ ꯂꯩꯔꯦ, ꯅꯣꯡ ꯀꯥ ꯍꯦꯟꯅ ꯆꯨꯕꯒꯤ ꯂꯩꯔꯦ꯫ ꯑꯗꯣ ꯍꯥꯏꯔꯤꯕ ꯄꯣꯠꯁꯤ ꯀꯔꯤꯗꯒꯤ ꯂꯥꯛꯄꯅꯣ ꯍꯥꯏ ꯀꯥꯟꯗ ꯑꯩꯈꯣꯏꯅ ꯅꯦꯆꯔꯁꯤ ꯐꯖꯅ ꯄ꯭ꯔꯤꯖꯥꯔꯚ ꯇꯧꯗꯕꯗꯒꯤ ꯂꯥꯛꯄ ꯉꯥꯛꯇꯅꯦꯕ꯫ ꯑꯗꯨ ꯅꯦꯆꯔꯁꯤ ꯐꯖꯅ ꯄ꯭ꯔꯤꯖꯥꯔꯚ ꯇꯧꯕ ꯍꯥꯏꯁꯦ ꯑꯩꯈꯣꯏꯒꯤ ꯇꯉꯥꯏ ꯐꯗꯅ꯫ ꯑꯗꯨꯅ ꯑꯩꯈꯣꯏ ꯒꯣꯔꯃꯦꯟꯒꯤ ꯍꯧꯖꯤꯛꯀꯤ ꯄꯥꯟꯗꯝ, ꯐꯣꯔꯦꯁ ꯑꯦꯟ ꯏꯟꯚꯥꯏꯔꯟꯃꯦꯟꯒꯤ ꯂꯩꯕꯤꯔꯤꯕ ꯑꯣꯅꯔꯦꯕꯜ ꯃꯤꯅꯤꯁꯇꯔꯒꯤ ꯃꯈꯥꯗ ꯗꯤꯄꯥꯔꯠꯃꯦꯟꯒꯤ ꯂꯩꯔꯤꯕ, ꯑꯗꯨꯒ ꯍꯣꯜ ꯑꯩꯈꯣꯏꯒꯤ ꯁ꯭ꯇꯦꯠꯁꯤꯒꯤ ꯂꯩꯔꯀꯥꯟꯗ ꯃꯅꯤꯄꯨꯔꯁꯦ ꯍꯥꯟꯅꯒꯤ ꯄꯥꯠꯅ ꯄꯥꯠ ꯑꯩꯈꯣꯏ ꯁꯤ ꯃꯥꯁ ꯑꯣꯏꯅ ꯍꯧꯔꯛꯑꯅꯤ꯫ ꯃꯁꯤꯗ ꯃꯌꯥꯝꯅ ꯀꯣꯑꯣꯄꯔꯦꯁꯟ ꯄꯤꯕꯤꯌꯨ꯫ ꯍꯧꯁꯨ ꯍꯧꯔꯛꯈ꯭ꯔꯦ꯫ ꯇꯨꯔꯦꯜ ꯈꯣꯡꯅꯨꯡꯗ ꯌꯨꯝ ꯇꯥꯁꯟꯕ ꯌꯥꯔꯣꯏ, ꯄꯥꯠꯀꯤ ꯃꯅꯨꯡꯗ ꯌꯨꯝ ꯇꯥꯁꯟꯕ ꯌꯥꯔꯣꯏ, ꯔꯤꯖꯥꯔꯚ ꯐꯣꯔꯦꯁ ꯑꯦꯔꯤꯌꯥꯗ ꯌꯨꯝ, ꯖꯪꯒꯜ ꯀꯣꯛꯊꯣꯛꯄ ꯌꯥꯔꯣꯏ꯫ ꯃꯥꯒꯤ ꯃꯥꯒꯤ ꯇꯥꯐꯝ ꯈꯨꯟ ꯈꯨꯟꯒꯤ ꯑꯌꯥꯕ ꯂꯣꯏ ꯂꯩꯈ꯭ꯔꯦ꯫ I am talking about the reserve and protected forest area. ꯌꯨꯝ ꯇꯥꯈꯤꯕ, ꯈꯨꯟ ꯇꯥꯔꯒ ꯂꯩꯕ, ꯔꯤꯖꯥꯔꯚ ꯐꯣꯔꯦꯁ ꯑꯣꯏꯗꯕ, ꯄ꯭ꯔꯣꯇꯦꯛꯇꯦꯗ ꯐꯣꯔꯦꯁ ꯑꯣꯏꯗꯕ ꯆꯤꯡꯒꯤ ꯇꯥꯔꯤꯕ ꯃꯌꯥꯝꯗ ꯑꯝꯇ ꯍꯥꯏꯗꯦꯀꯣ꯫ ꯆꯤꯡꯒꯤ ꯇꯥꯔꯤꯕ ꯃꯌꯥꯝꯗ ꯑꯝꯇ ꯍꯥꯏꯗꯦ꯫ ꯕꯠ ꯑꯩꯈꯣꯏꯅ ꯍꯥꯏꯔꯤꯁꯤꯗꯤ 1927ꯒꯤ ꯏꯟꯗꯤꯌꯟ ꯐꯣꯔꯦꯁ ꯑꯦꯛꯀꯤ ꯃꯈꯥꯗ, 1960ꯒꯤ ꯃꯈꯥꯗ ꯔꯤꯖꯥꯔꯚ ꯐꯣꯔꯦꯁ ꯑꯣꯏꯅ ꯊꯝꯃꯕ ꯑꯣꯔ ꯄ꯭ꯔꯣꯇꯦꯛꯇꯦꯗ ꯐꯣꯔꯦꯁ ꯑꯣꯏꯅ ꯊꯝꯃꯕ ꯑꯗꯨꯒꯤ ꯃꯐꯝꯗꯨꯗ ꯄ꯭ꯔꯣꯇꯦꯛ ꯇꯧꯕ ꯍꯥꯏꯁꯦ ꯒꯣꯔꯃꯦꯟ ꯑꯩꯈꯣꯏꯒꯤ ꯏꯊꯧꯅꯤ꯫ ꯑꯗꯨꯒꯤ ꯄꯣꯠꯇꯨ ꯈꯛꯇꯅꯦ ꯑꯩꯈꯣꯏꯅ ꯍꯥꯏꯔꯤꯁꯦ꯫ ꯑꯗꯨ ꯀꯅꯥ ꯀꯅꯥꯒꯨꯝꯕꯅ ꯄꯣꯂꯤꯇꯤꯀꯦꯂꯥꯏꯁ ꯇꯧꯅꯅꯕ, ꯀꯝꯃꯨꯅꯤꯇꯤ ꯑꯃꯗ ꯇꯥꯔꯒꯦꯠ ꯇꯧꯕꯗꯧꯅ, ꯀꯝꯃꯨꯅꯤꯇꯤ ꯑꯃꯗ ꯇꯥꯔꯒꯦꯠ ꯇꯧꯕꯗꯧꯅ ꯉꯥꯡꯕ ꯁꯟꯗꯣꯛꯄꯗꯨ ꯇꯧꯕꯤꯒꯅꯨ꯫ ꯑꯩꯈꯣꯏ ꯔꯤꯖꯥꯔꯚ ꯐꯣꯔꯦꯁꯀ ꯄ꯭ꯔꯣꯇꯦꯛꯇꯦꯗ ꯐꯣꯔꯦꯁꯀꯗꯤ ꯆꯞ ꯆꯥꯅ ꯀꯟꯒꯅꯤ꯫ ꯑꯩꯈꯣꯏ ꯀꯅꯥꯒꯤꯅꯣ, ꯀꯅꯥꯒꯤꯅꯣ ꯍꯥꯏꯕ ꯑꯩꯈꯣꯏ ꯌꯦꯡꯉꯣꯏ꯫ ꯑꯦꯅꯤ ꯀꯝꯃꯨꯅꯤꯇꯤ ꯑꯣꯏꯁꯅꯨ, ꯑꯩꯈꯣꯏꯗ ꯃꯗꯨꯒꯤ ꯗꯤꯐ꯭ꯔꯦꯟꯁꯦꯁ ꯂꯩꯔꯣꯏ, ꯃꯗꯨꯒꯤ ꯈꯦꯃꯥꯗꯣꯌꯥ ꯑꯩꯈꯣꯏ ꯑꯗꯨꯅꯦ ꯑꯗꯥꯅꯦꯅ ꯌꯦꯡꯕ ꯂꯩꯔꯣꯏ꯫ Preservation of forest, protected forest, reserve forest, ꯑꯗꯒꯤ ꯋꯦꯁꯂꯦꯟ, ꯂꯦꯛ, ꯋꯥꯇꯔ ꯕꯣꯗꯤ, ꯁꯤ ꯑꯩꯈꯣꯏ ꯍꯟꯗꯛꯀꯤ ꯑꯩꯈꯣꯏꯒꯤ ꯑꯅꯧꯕ ꯂꯥꯛꯏꯕ BJP 2ꯁꯦ, BJP 2.0ꯁꯤꯒꯤ ꯑꯀꯟꯕ ꯃꯤꯠꯌꯦꯡ ꯑꯣꯏꯒꯅꯤ꯫ ꯑꯗꯨꯅ ꯃꯌꯥꯝ, ꯄ꯭ꯔꯖꯥ ꯃꯌꯥꯝ ꯄꯨꯝꯅꯃꯛꯇ ꯑꯩꯈꯣꯏꯅ ꯍꯥꯏꯕꯁꯤ, ꯎ ꯑꯃꯃꯝꯗ ꯑꯣꯏꯔꯁꯨ ꯊꯥꯕꯤꯌꯨ꯫ 75 years of Indian independence, ꯑꯃ꯭ꯔꯤꯠ ꯃꯍꯣꯠꯁꯕꯀ ꯃꯔꯤ ꯂꯩꯅꯅ ꯑꯥꯒꯁ ꯐꯥꯎꯕꯗ ꯃꯅꯤꯄꯨꯔ ꯁꯔꯀꯥꯔꯅ ꯄꯥꯟꯗꯝ ꯊꯝꯖꯔꯤꯕ ꯒ꯭ꯔꯤꯟ ꯃꯅꯤꯄꯨꯔꯒꯤ ꯃꯤꯁꯟ ꯍꯥꯟꯅꯗꯒꯤ ꯆꯠꯊꯔꯛꯄ ꯑꯗꯨꯃꯥꯏꯅ ꯑꯩꯈꯣꯏ at least 75 lakh sapling state ꯄꯨꯝꯕꯁꯤꯗ ꯊꯥꯅꯕ ꯍꯣꯠꯅꯕꯗ ꯐꯣꯔꯦꯁ ꯗꯤꯄꯥꯔꯠꯃꯦꯟꯠ ꯑꯩ ꯑꯦꯄ꯭ꯔꯤꯁꯤꯌꯦꯠ ꯌꯥꯝ ꯀꯟꯅ꯫ ꯍꯟꯗꯛ ꯐꯣꯔꯦꯁ ꯗꯤꯄꯥꯔꯠꯃꯦꯟꯠꯀꯤ ꯃꯨꯚꯃꯦꯟꯠ ꯑꯃ ꯂꯥꯛꯏ꯫ ꯑꯗꯨꯒ ꯐꯣꯔꯦꯁ ꯗꯤꯄꯥꯔꯠꯃꯦꯟꯠꯇ ꯑꯩꯈꯣꯏ ꯂꯣꯏꯅ ꯐꯣꯔꯦꯁ ꯄꯔꯁꯣꯅꯦꯜꯁꯤꯡ ꯍꯧꯖꯤꯛ ꯈꯨꯠꯂꯥꯏ ꯄꯤꯔꯒꯅꯤ꯫ ꯂꯣꯏꯅ ꯑꯩꯈꯣꯏ ꯈꯨꯠꯂꯥꯏ ꯂꯥꯏꯁꯦꯟꯁ ꯃꯣꯏꯗ ꯏꯁꯨ ꯇꯧꯈ꯭ꯔꯦ, ꯈꯨꯠꯂꯥꯏ ꯏꯁꯨ ꯇꯧꯈ꯭ꯔꯦ꯫ ꯉꯔꯥꯡ ꯈꯨꯠꯂꯥꯏ ꯄꯥꯏꯕ ꯍꯥꯏꯁꯤ ꯇ꯭ꯔꯦꯅꯤꯡ ꯌꯥꯎꯗ꯭ꯔꯗꯤ ꯌꯥꯗ꯭ꯔꯕꯅꯤꯅ ꯑꯩꯈꯣꯏ ꯄꯥꯡꯒꯩꯒꯤ ꯇ꯭ꯔꯦꯅꯤꯡ ꯁꯦꯟꯇꯔꯗ ꯑꯩꯈꯣꯏ ꯇ꯭ꯔꯦꯅꯤꯡ ꯇꯧꯍꯜꯂꯛꯄꯅꯤ꯫ ꯑꯗꯨ ꯃꯣꯏ ꯇ꯭ꯔꯦꯅꯤꯡ ꯄꯥꯁ ꯇꯧꯗꯨꯅ ꯉꯔꯥꯡ ꯂꯣꯏꯈ꯭ꯔꯦ꯫ ꯑꯗꯨꯅ ꯖꯒꯥ ꯖꯒꯥ ꯔꯤꯖꯥꯔꯚ ꯐꯣꯔꯦꯁ ꯂꯩꯕ, ꯄ꯭ꯔꯣꯇꯦꯛꯁꯟ ꯐꯣꯔꯦꯁ ꯂꯩꯕ ꯃꯇꯝꯗ ꯋꯤꯠ ꯑꯥꯔꯝꯁ ꯑꯩꯈꯣꯏꯒꯤ ꯐꯣꯔꯦꯁ ꯒꯥꯔꯗꯁꯤꯡ ꯂꯣꯏꯅ ꯑꯩꯈꯣꯏ ꯊꯝꯃꯒꯅꯤ꯫ ꯑꯗ ꯃꯣꯏꯗ ꯄꯋꯥꯔ ꯄꯤꯒꯅꯤ꯫ ꯑꯦꯅꯤ ꯚꯥꯏꯑꯣꯂꯦꯁꯟ ꯑꯣꯐ ꯑꯦꯛ, ꯃꯗꯨꯗꯩꯗ ꯃꯣꯏ ꯑꯥꯏꯟꯒꯤ ꯃꯇꯨꯡ ꯏꯟꯅ ꯊꯕꯛ ꯇꯧꯅꯅꯕꯒꯤ ꯆꯞ ꯆꯥꯕ꯫ ꯑꯩꯈꯣꯏ ꯁꯛꯀꯝ ꯇꯧꯔꯒ ꯂꯩꯔꯣꯏ, ꯑꯩꯈꯣꯏ ꯅꯣꯟꯖꯔꯒ ꯂꯩꯔꯣꯏ꯫ ꯒꯣꯔꯃꯦꯟꯠ, ꯃꯔꯝꯗꯤ ꯒꯣꯔꯃꯦꯟꯅ ꯉꯁꯤ ꯇꯧꯔꯤꯁꯤ ꯄ꯭ꯔꯖꯥ ꯃꯤꯌꯥꯝꯒꯤ ꯉꯁꯤꯒꯤ ꯃꯤꯔꯣꯜ ꯑꯃꯗꯤ ꯇꯨꯡꯒꯤ ꯃꯤꯔꯣꯜ ꯀꯟꯅꯅꯕꯅꯤ꯫ ꯑꯩꯈꯣꯏ ꯊ꯭ꯔꯦꯠꯇ ꯆꯠꯂꯣꯏ꯫ ꯑꯩꯈꯣꯏ ꯄꯣꯂꯤꯇꯤꯀꯦꯜ ꯄ꯭ꯔꯦꯁꯔꯗ ꯆꯠꯂꯣꯏ꯫ ꯁꯤꯗꯩꯗ ꯑꯩꯈꯣꯏ ꯄꯣꯂꯤꯇꯤꯛꯁ ꯁꯥꯟꯅꯔꯣꯏ꯫ ꯄꯣꯂꯤꯇꯤꯛꯁ ꯁꯥꯟꯅꯕ ꯃꯤ ꯑꯃꯇꯁꯨ ꯌꯥꯔꯣꯏ꯫ Purely based on the humanity. ꯑꯦꯌꯥꯔꯄꯣꯔꯠꯇ ꯀꯔꯤꯗ ꯑꯩꯈꯣꯏ ꯃꯣꯏꯒꯤ ꯇꯦꯝꯄꯔꯦꯆꯔ ꯃꯦꯖꯔꯃꯦꯟ ꯀꯩꯀꯩ ꯇꯧꯕ ꯈꯣꯠꯄꯗꯣ ꯑꯩꯈꯣꯏ ꯍꯧꯍꯟꯈ꯭ꯔꯦ꯫ ꯑꯗꯨꯒ ꯑꯩꯅ ꯑꯃꯨꯛ ꯉꯁꯤꯁꯤ ꯑꯩꯈꯣꯏ ꯐꯣꯔꯃꯦꯜ ꯑꯣꯔꯗꯔ ꯑꯣꯏꯅꯗꯤ ꯊꯣꯛꯇ꯭ꯔꯤ, ꯑꯗꯨꯕꯨ ꯃꯌꯥꯝꯗ ꯑꯩꯈꯣꯏꯗꯒꯤ ꯆꯤꯡꯅ ꯑꯩꯈꯣꯏ ꯈꯤꯇꯪ ꯆꯦꯛꯁꯤꯟꯕ ꯗꯔꯀꯥꯔ ꯂꯩ꯫ ꯑꯗꯨꯅ ꯃꯥꯛꯁꯦ ꯑꯩꯈꯣꯏ ꯑꯃꯨꯛ ꯎꯞꯄꯒꯤ ꯗ꯭ꯔꯥꯏꯚꯁꯤꯃ, ꯃꯥꯛꯁꯤ ꯎꯞꯄꯁꯤ ꯍꯧꯔꯁꯤ ꯍꯥꯏꯅ ꯑꯩ ꯃꯌꯥꯝꯗ ꯑꯄꯤꯜ ꯇꯧꯅꯤꯡꯉꯤ꯫ ꯅꯝꯐꯨ ꯇꯧꯅꯗꯕ, ꯄꯨꯂꯤꯁꯅ ꯐꯥꯔꯒ ꯀꯩꯅꯣ, ꯃꯥꯛꯁ ꯎꯞꯍꯟꯕ ꯅꯠꯇꯕ, ꯄꯦꯅꯥꯜꯇꯤ ꯂꯧꯍꯟꯕꯗꯨ ꯅꯠꯇꯕ, ꯑꯩꯈꯣꯏꯅ ꯂꯥꯏꯅꯥꯁꯤꯗꯒꯤ ꯁꯟꯗꯣꯛꯇꯅꯕ, ꯉꯥꯛꯊꯣꯛꯇꯅꯕ, ꯑꯩꯁꯨ ꯌꯥꯎꯅ, ꯑꯩꯁꯨ ꯉꯁꯤꯗꯤ ꯎꯞꯄꯛꯇ꯭ꯔꯦ, ꯃꯊꯪꯗꯒꯤꯗꯤ ꯑꯩ ꯎꯞꯅꯅꯕ ꯇꯧꯔꯒꯦ꯫ ꯃꯌꯥꯝꯁꯨ ꯎꯞꯅꯔꯁꯤ ꯍꯥꯏꯅ ꯑꯩ ꯑꯗꯨꯃꯥꯏꯅ ꯑꯄꯤꯜ ꯇꯧꯅꯤꯡꯉꯤ꯫ ꯕꯣꯗꯤꯂꯦꯟ ꯍꯧꯖꯤꯛ ꯀꯟꯅ ꯇꯧꯔꯤ, ꯀꯟꯅ ꯊꯨꯒꯥꯏꯔꯤ꯫ ꯀꯟꯅ ꯃꯦꯆꯤꯟ ꯐꯥꯕ, ꯑꯗꯒꯤ ꯈꯨꯠꯂꯥꯏ ꯐꯥꯕ, ꯑꯗꯒꯤ ꯊꯨꯒꯥꯏꯕ ꯌꯥꯝ ꯀꯟꯅ ꯇꯧꯔꯤ ꯄꯦꯗꯤꯂꯦꯟ ꯀꯟꯅꯅꯕꯒꯤ꯫ ꯑꯗꯒꯤ ꯃꯣꯔꯦꯒꯤꯗꯨꯃ, ꯍꯧꯖꯤꯛꯀꯤꯗꯣ, ꯃꯣꯔꯦꯒꯤꯗꯨ ꯑꯩꯈꯣꯏ ꯑꯦꯝꯕꯥꯁꯦꯗꯔ, ꯀꯟꯇ꯭ꯔꯤ ꯑꯃꯒ ꯀꯟꯇ꯭ꯔꯤ ꯑꯃꯒ ꯇꯧꯅꯕ ꯄꯣꯠꯅꯤꯅ ꯑꯩꯈꯣꯏꯅ ꯍꯦꯛ ꯊꯛꯇ ꯈꯨꯠ ꯊꯤꯡꯖꯤꯟꯕ ꯌꯥꯗꯕꯅꯤꯅ ꯍꯧꯖꯤꯛ ꯑꯩꯈꯣꯏ ꯃ꯭ꯌꯥꯟꯃꯥꯔꯒꯤ ꯑꯦꯝꯕꯥꯁꯤꯗ ꯑꯩꯈꯣꯏ ꯆꯦ ꯍꯧꯖꯤꯛ ꯍꯧꯖꯤꯛ ꯊꯥꯅꯗꯅ ꯑꯩꯈꯣꯏ ꯉꯁꯤꯒꯤ ꯑꯩ ꯀꯩꯅꯣꯝꯃ ꯆꯦ ꯑꯃ ꯎꯠꯆꯒꯦꯀꯣ꯫ ꯀꯩꯅꯣꯗꯒꯤ, Ministry of Foreign Affairs, Government of the Republic Union of Myanmarꯗꯒꯤ ꯑꯩꯈꯣꯏꯗ, ꯃꯣꯏꯗ, the Embassy of India in Yangonꯗ ꯍꯥꯏꯔꯤꯕ ꯑꯩꯈꯣꯏꯅ ꯃꯣꯏꯗ ꯀꯝꯄ꯭ꯂꯦꯟ ꯇꯧꯈꯤꯕ ꯑꯩꯈꯣꯏꯒꯤ ꯗꯦꯗ ꯕꯣꯗꯤ ꯑꯅꯤ ꯁꯨꯃꯥꯏ ꯁꯨꯃꯥꯏꯅ ꯂꯩꯔꯤꯗꯣ ꯑꯩꯈꯣꯏꯗ ꯁꯨꯃꯥꯏꯅ ꯀꯅꯥꯅ ꯀꯃꯥꯏꯅ ꯇꯧꯕꯅꯣ ꯀꯔꯤꯅꯣ ꯑꯩꯈꯣꯏꯗ ꯍꯦꯟ ꯑꯣꯚꯔ ꯇꯧꯕꯅ ꯍꯥꯏꯕꯗꯣ, ꯑꯗꯨꯒꯤ ꯌꯦꯡꯒꯨꯟꯗꯒꯤꯁꯨ ꯃꯣꯏ ꯄꯣꯖꯤꯇꯤꯚꯂꯤ ꯑꯩꯈꯣꯏ ꯊꯨꯅ ꯐꯥꯏꯟ ꯑꯥꯎꯠ ꯇꯧꯔꯒ ꯄꯥꯎ ꯄꯤꯔꯛꯅꯕ ꯇꯧꯔꯒꯦꯅ ꯆꯦ ꯂꯥꯛꯑꯦ ꯑꯗꯨꯒꯤ ꯀꯣ꯫ ꯌꯥꯝ ꯋꯥꯕꯅꯤꯅ, ꯑꯩꯈꯣꯏ ꯋꯥꯕꯅꯤꯅꯦ, ꯂꯧꯕꯨꯛ ꯂꯧ ꯃꯇꯧ ꯀꯥꯏꯊꯣꯛꯄꯩ ꯂꯥꯛꯏꯅꯦꯕ ꯑꯩꯈꯣꯏꯗꯤ꯫ ꯑꯗꯨ ꯑꯩꯈꯣꯏ ꯌꯥꯝ ꯋꯥꯔꯦ ꯍꯥꯏꯕ꯫ ꯃꯣꯏ ꯎꯅꯅꯕ ꯍꯣꯠꯅꯕꯗ ꯃꯌꯨꯝꯗ ꯆꯠꯂꯦ, ꯃꯌꯨꯝꯗꯁꯨ ꯃꯤꯅꯤꯁꯇꯔꯅꯦ ꯑꯝꯇ ꯂꯩꯔꯝꯗ꯭ꯔꯦ ꯌꯦꯡꯉꯨ ꯇꯣ꯫ ꯑꯩꯈꯣꯏ ꯀꯣꯏꯇꯥꯟ ꯇꯥꯟꯅꯕꯗ ꯁꯤꯗꯧꯔꯦ ꯍꯥꯏꯕ ꯑꯩꯈꯣꯏꯗꯤ꯫ ꯑꯗꯨꯅ ꯃꯇꯝ ꯆꯥꯅ ꯍꯥꯔꯁꯨ ꯄꯤꯕꯤꯗꯦ ꯌꯦꯡꯉꯨ ꯇꯣ꯫ ꯑꯩꯈꯣꯏꯗꯤ ꯂꯧ ꯁꯪꯉꯝ ꯑꯃ ꯎꯕ ꯃꯇꯝꯗ ꯄꯩꯁꯥ ꯀꯌꯥ ꯀꯌꯥꯅꯣ ꯀꯗꯥꯏꯋꯥꯏꯒꯤꯅꯣꯕ, ꯀꯔꯤ ꯀꯦꯟꯗ꯭ꯔꯒꯤꯅꯣ? ꯑꯩꯈꯣꯏ ꯂꯝꯂꯥꯏ ꯀꯦꯟꯗ꯭ꯔꯒꯤ꯫ ꯑꯗꯨ ꯁ꯭ꯋꯥꯏꯗꯪ ꯁ꯭ꯋꯥꯏꯗꯪ ꯋꯥꯡꯉ ꯇꯧ ꯂꯩꯔꯦ ꯍꯥꯏꯕ꯫ ꯑꯗꯨ ꯒꯥꯔꯤ ꯊꯧꯕ ꯌꯥꯔ ꯃꯃꯥꯡ ꯆꯠꯀꯗꯕꯅꯤ꯫ ꯃꯤꯅ ꯊꯠꯆꯜꯂꯒ ꯄꯞ ꯄꯞ ꯊꯧꯍꯟꯈ꯭ꯔꯗꯤ ꯌꯥꯔꯣꯏ ꯍꯥꯏꯕ꯫ ꯑꯗꯣ ꯑꯩꯈꯣꯏ ꯑꯝꯇꯪ ꯎꯅꯖꯗꯅ ꯋꯥꯔꯤ ꯁꯥꯟꯅꯖꯒꯦ ꯍꯥꯏꯕ꯫ ꯑꯗꯣ ꯑꯩꯈꯣꯏ ꯎꯅꯍꯟꯕꯤꯌꯨ ꯍꯥꯏꯕꯅꯦꯕ ꯑꯩꯈꯣꯏꯅ ꯍꯥꯏꯖꯩ꯫ ꯑꯩꯈꯣꯏ ꯀꯩꯅꯣꯝꯇ ꯍꯥꯏꯖꯒꯦ, ꯑꯩꯈꯣꯏ ꯑꯝꯇ ꯎꯅꯍꯟꯕꯤꯌꯨ ꯍꯥꯏꯕꯅꯦꯕ ꯑꯩꯈꯣꯏꯅ ꯍꯥꯏꯖꯩ꯫ ꯑꯗꯨ ꯌꯥꯝ ꯅꯨꯡꯉꯥꯏꯖꯩ꯫ ꯑꯩꯈꯣꯏ ꯂꯝꯂꯥꯏ ꯀꯦꯟꯗ꯭ꯔ, ꯂꯝꯂꯥꯏ ꯀꯦꯟꯗ꯭ꯔ꯫ ꯑꯩꯈꯣꯏ ꯍꯥꯔꯁꯦ ꯀꯩꯅꯣ ꯇꯧꯗ꯭ꯔꯕ, ꯆꯥꯏꯕꯒꯤ ꯃꯇꯝꯁꯨ ꯍꯦꯟꯗꯣꯔꯦ꯫ ꯍꯥꯔ ꯁꯤꯗꯗꯤ ꯍꯥꯔ ꯐꯪꯗꯦ ꯍꯥꯏꯁꯦ ꯀꯃꯥꯏꯅ ꯇꯧ ꯐꯪꯗꯕꯅꯣ? ꯍꯥꯔ ꯐꯪꯗꯦ ꯍꯥꯏꯁꯦ ꯑꯩꯈꯣꯏꯒꯤ ꯅꯣꯏ ꯂꯧꯐꯝ ꯄꯥꯟꯗꯕ꯭ꯔꯥ? ꯂꯧꯐꯝꯗꯤ ꯄꯥꯟꯗꯤꯌꯦ꯫ ꯂꯧꯐꯝ ꯑꯩꯈꯣꯏ ꯄꯨꯟꯅꯅꯦ꯫ ꯑꯦ, ꯑꯗꯨꯃꯥꯏꯅ ꯌꯥꯗꯦ ꯍꯥꯔꯗ꯫ ꯑꯩ ꯀꯩꯅꯣꯒꯤ ꯆꯤꯐ ꯃꯤꯅꯤꯁꯇꯔꯗ ꯍꯥꯏꯔꯤꯀꯣ, ꯑꯩꯈꯣꯏ ꯍꯥꯔꯒꯤ ꯁꯤ ꯃꯤꯅꯤꯁꯇ꯭ꯔꯤꯗꯒꯤ ꯆꯦ ꯃꯌꯥꯝ ꯏꯔꯛꯄ꯫ ꯁꯤ ꯑꯗꯨꯗ ꯄꯤꯌꯨ, ꯑꯗ ꯅꯣꯏꯅ ꯌꯦꯟꯒꯗꯕ ꯂꯧꯐꯝꯁꯤꯡꯗꯨ ꯀꯗꯥꯏꯗꯅꯣ? ꯑꯗꯨꯒꯤ ꯃꯐꯝ ꯃꯐꯝ ꯚꯦꯔꯤꯐꯥꯏ ꯇꯧꯒꯅꯤ꯫ ꯂꯤꯁ ꯑꯃ ꯇꯧꯔꯒꯅꯦ, ꯏꯔꯒ ꯄꯤꯔꯛꯑꯣꯕ꯫ ꯚꯦꯔꯤꯐꯥꯏ ꯇꯧꯒꯅꯦꯕ꯫ ꯑꯗꯣ ꯁꯥꯔ ꯅꯣꯏꯅꯁꯨ ꯇꯥꯛꯄꯤꯔꯤꯀꯣ, ꯑꯩꯈꯣꯏ ꯀꯩꯅꯣꯝ ꯍꯥꯏꯖꯒꯦꯕ꯫ ꯑꯩꯈꯣꯏꯒꯤ ꯅꯣꯡꯃꯒꯤ ꯊꯕꯛ ꯁꯨꯗꯣꯏꯅꯦꯕ꯫ ꯑꯗꯣ ꯁꯥꯔ ꯍꯣꯏꯒꯤ ꯃꯤꯌꯥꯝꯒꯤ ꯊꯧꯕꯥꯜꯁꯦ ꯂꯣꯏ ꯄꯨꯕꯅꯤꯅ, ꯂꯣꯏ ꯄꯨꯕꯅꯤꯅꯅꯦ, ꯁꯥꯔꯒꯤ ꯌꯨꯝꯗ ꯆꯠꯆꯔꯨꯔꯦꯕ ꯑꯩꯈꯣꯏꯁꯦ꯫ ꯑꯗꯣ ꯑꯩꯅ ꯁꯥꯔꯗꯣ ꯊꯕꯛ ꯌꯥꯝꯕꯅꯤꯅ ꯄꯨꯈ꯭ꯔꯒ ꯆꯠꯆꯔꯁꯨ ꯃꯥꯒꯤ ꯅꯨꯃꯤꯠ ꯅꯤꯅꯤ ꯑꯃ ꯊꯝꯕꯤꯌꯨ ꯍꯥꯏꯕ, ꯑꯩꯈꯣꯏꯒꯤ ꯄ꯭ꯔꯖꯥ, ꯑꯩꯈꯣꯏꯒꯤ ꯄꯦꯟꯗꯕ ꯋꯥꯀꯠꯁꯦ ꯇꯥꯕꯤꯅꯕꯒꯤꯗꯃꯛꯇ꯫ ꯑꯗꯣ ꯑꯝꯇ ꯊꯝꯗ꯭ꯔꯦꯕ ꯑꯗꯨꯗꯣ꯫ ꯑꯩ ꯀꯩꯅꯣꯝꯇ ꯍꯥꯏꯖꯒꯦ꯫ ꯑꯦꯒ꯭ꯔꯤꯀꯜꯆꯔ ꯗꯤꯄꯥꯔꯠꯃꯦꯟꯗꯅꯦ, ꯅꯣꯏꯅ ꯇꯥꯍꯧꯗꯕ ꯑꯩꯈꯣꯏ ꯇꯣꯜ ꯐ꯭ꯔꯤ ꯅꯝꯕꯔꯁꯨ ꯄꯤꯔ ꯊꯝꯃꯦ꯫ ꯅꯣꯏꯅ ꯂꯥꯛꯇ꯭ꯔꯁꯨꯅꯦ, ꯂꯩꯀꯥꯏꯁꯤꯗ ꯐꯪꯗ꯭ꯔꯦ ꯍꯥꯏꯅ ꯇꯣꯜ ꯐ꯭ꯔꯤ ꯅꯝꯕꯔ ꯑꯃ, ꯇꯣꯜ ꯐ꯭ꯔꯤ ꯅꯝꯕꯔ ꯂꯧꯃꯤ ꯃꯁꯤꯡ ꯁꯨꯛꯅꯤ, ꯍꯥꯟꯅꯁꯨ ꯗꯔꯀꯥꯔ ꯂꯩ꯫ ꯑꯗꯣ ꯗꯤꯄꯥꯔꯠꯃꯦꯟꯗ ꯆꯠꯂꯨꯔꯦ, ꯗꯤꯄꯥꯔꯠꯃꯦꯟꯅ ꯍꯥꯏꯕꯤꯔꯦ, ꯑꯩꯈꯣꯏꯗꯗꯤ ꯑꯝꯇ ꯄꯋꯥ ꯁꯤꯟꯅꯕꯤꯗ꯭ꯔꯦ, ꯑꯩꯈꯣꯏꯒꯤ ꯍꯥꯔꯒꯤ ꯃꯔꯝꯗ ꯑꯝꯇ ꯍꯥꯏꯕꯤꯔꯅꯣꯅ ꯍꯥꯏꯔꯦ꯫ ꯑꯗꯨ ꯀꯩꯅꯣ ꯇꯧꯕꯤꯔꯣ, ꯑꯩꯈꯣꯏꯗꯤ ꯍꯥꯔꯗꯣ ꯃꯇꯝ ꯆꯥꯅ ꯐꯪꯍꯟꯕꯤꯔꯣ꯫ ꯍꯥꯔ ꯐꯪꯒꯅꯤ, ꯍꯥꯔ ꯍꯥꯔꯗꯣ